ꯅꯪꯒꯤꯗꯃꯛꯇ ꯑꯩꯅ ꯂꯥꯛꯀꯅꯤ ꯅꯤꯀꯣ ꯅꯪꯒꯤ ꯋꯥꯈꯜꯗ ꯑꯩꯅ ꯉꯥꯎꯗꯨꯅ ꯂꯩꯔꯤꯁꯤꯉꯣ ꯂꯥꯛꯂꯣꯅꯦ ꯅꯨꯡꯁꯤꯕꯤ ꯀꯩꯒꯤꯅꯣ ꯉꯁꯤꯗꯤ ꯅꯪꯉꯣꯟꯗ ꯀꯩꯍꯟꯅꯤꯡꯉꯤ ꯉꯁꯤꯁꯤꯗ ꯂꯥꯛꯇꯅ ꯉꯥꯎꯋꯦ ꯈꯟꯅ ꯂꯦꯡꯗꯅ ꯂꯩꯔꯤ ꯅꯪꯒꯤ ꯋꯥꯈꯜ ꯈꯟꯗꯨꯅ ꯄꯨꯝꯅꯃꯛꯁꯦ ꯅꯪꯅꯤ ꯈꯟꯗꯨꯅ ꯇꯧꯒꯅꯤ ꯑꯩꯅ ꯄ꯭ꯔꯣꯃꯤꯁ ꯇꯧꯔꯤ ꯈꯨꯠ ꯑꯅꯤ ꯆꯪꯕꯤꯅ ꯆꯥꯒꯅꯤ ꯌꯣꯝꯒꯅꯤ ꯅꯨꯡꯁꯤꯔꯤ ꯅꯪꯕꯨ ꯑꯩꯒꯤ ꯑꯣꯏꯔꯦ ꯈꯦꯠꯂꯤꯕ ꯂꯣꯟꯗꯅ ꯇꯣꯛꯇ꯭ꯔꯕ ꯊꯃꯣꯏꯅꯒꯤ ꯋꯥꯁꯤꯅꯤ ꯉꯥꯡꯗꯅꯤ ꯎꯠꯀꯅꯤ ꯑꯩꯉꯣꯟꯗꯗ ꯅꯨꯡꯁꯤꯔꯦ ꯑꯦꯟꯖꯅꯤ ꯑꯩꯒꯤ ꯑꯩꯒꯤ ꯅꯣꯡꯃꯗꯤ ꯑꯩꯅ ꯈꯨꯔꯒ ꯀꯨꯜꯂꯒ ꯔꯤꯡꯗꯨꯃ ꯄꯥꯏꯔꯒ ꯌꯦꯡꯗꯨꯅ ꯍꯥꯏꯅꯤ ꯍꯪꯅꯤ ꯅꯪꯉꯣꯟꯗ ꯄꯨꯝꯅꯃꯛꯁꯦ ꯇꯧꯗꯣꯛꯁꯦ ꯀꯧꯔꯁꯦ ꯎꯔꯁꯦ ꯃꯊꯪ ꯑꯁꯤꯗꯒꯤ ꯍꯧꯅ ꯄꯨꯟꯁꯤꯒꯤ ꯑꯣꯏꯅ ꯅꯨꯡꯁꯤ ꯈꯟꯅ ꯂꯦꯞꯇꯨꯅ ꯂꯩꯔꯤ ꯅꯪꯒꯤ ꯅꯃꯥꯡꯗ ꯅꯪꯕꯨ ꯊꯥꯗꯣꯛꯇꯨꯅ ꯄꯨꯝꯅꯃꯛꯀꯤ ꯉꯥꯛꯇꯅ ꯑꯩꯒꯤ ꯊꯕꯥꯛꯇꯨꯅ ꯇꯧꯕꯗꯤ ꯀꯣꯟꯗꯨꯅ ꯄꯨꯟꯁꯤꯒꯤ ꯑꯣꯏꯅꯗꯤ ꯉꯁꯤ ꯅꯨꯡꯁꯤꯔꯒꯦ ꯑꯔꯣꯏꯕ ꯂꯩꯇꯅ ꯑꯩꯒꯤ ꯑꯣꯏꯍꯟꯖꯒꯦ ꯅꯤꯀꯣ ꯂꯣꯏꯕ ꯂꯩꯇꯅ ꯂꯦꯞꯇꯅ ꯁꯤꯕꯨꯀꯣ ꯅꯪꯕꯨ ꯋꯥꯁꯛꯀꯅꯤ ꯈꯪꯍꯟꯅꯤ ꯈꯪꯗꯣꯛꯀꯅꯤ ꯑꯩꯅ ꯋꯥꯔ ꯃꯇꯝꯁꯦ 이번이 더 ꯉꯥꯏꯒꯅꯤ ꯅꯪꯒꯤ ꯃꯨꯠꯇꯁꯦ ꯏꯪꯂꯕ ꯅꯤꯡꯊꯝ ꯊꯥꯒꯤ ꯅꯨꯃꯤꯗꯥꯡ ꯋꯥꯏꯒꯤ ꯃꯝꯂꯕ ꯁꯤꯒꯤ ꯃꯇꯝꯗ ꯅꯨꯡ ꯃꯤꯁ ꯇꯧꯕ ꯍꯦꯜꯂꯤ ꯄꯨꯛꯅꯤꯡꯁꯤ ꯍꯥꯡꯉꯤ ꯁ꯭ꯄꯦꯁ ꯑꯃ ꯂꯩꯔꯦ ꯊꯃꯣꯏꯗ ꯁꯄ꯭ꯔꯤꯡ ꯑꯃ ꯂꯥꯛꯑꯦ ꯄꯨꯟꯁꯤꯁꯦ ꯍꯣꯡꯉꯦ ꯅꯪꯕꯨ ꯎꯔꯒ ꯋꯥꯈꯜ ꯅꯨꯡꯉꯥꯏꯔꯦ ꯄꯨꯟꯁꯤꯒꯤ ꯖꯔꯅꯤ ꯍꯧꯔꯦ ꯉꯁꯤꯗꯤ ꯈꯨꯠ ꯑꯅꯤ ꯁꯝꯅꯩ ꯄꯨꯜꯂꯦ ꯍꯧꯖꯤꯛꯇꯤ ꯅꯨ ꯄꯨꯜꯂꯒ ꯂꯝꯕꯤꯁꯤ ꯇꯥꯛꯀꯅꯤ ꯂꯣꯏꯗ꯭ꯔꯤ ꯐꯥꯎꯗꯤ ꯆꯠꯀꯅꯤ ꯕꯥꯅꯤ ꯋꯥꯕꯨ ꯋꯥꯔꯁꯨ ꯅꯨꯡꯉꯥꯏꯕꯕꯨ ꯑꯣꯏꯔꯁꯨ ꯑꯃꯠꯇꯗ ꯑꯣꯏꯔꯒ ꯐꯦꯁ ꯇꯧꯅꯤꯕꯥꯅꯤ ꯅꯪꯒꯤꯗꯃꯛꯇ ꯂꯦꯞꯇꯨꯅ ꯂꯩꯔꯤ ꯅꯨꯡꯁꯤꯗ ꯅꯪ ꯉꯥꯛꯇꯨꯅ ꯂꯩꯔꯤ ꯍꯟꯅꯤꯡꯉꯤ ꯄꯨꯟꯁꯤꯁꯦ ꯉꯥꯌꯣꯛꯀꯅꯤ ꯅꯤꯀꯣ ꯅꯪꯕꯨ ꯅꯨꯡꯁꯤꯔꯨꯕ ꯑꯩꯅꯗꯤ ꯅꯨꯄꯤ ꯍꯧꯅꯁꯥꯅꯤꯁꯦ ꯑꯩꯅ ꯈꯪꯅꯤꯡꯕ ꯊꯋꯥꯏꯁꯤꯀꯣ ꯅꯪꯒꯤꯗꯃꯛꯇꯗꯤ ꯇꯧꯒꯅꯤ ꯅꯤꯀꯣ ꯋꯥꯈꯜꯁꯦ emptiness ꯑꯣꯏꯔꯤꯁꯦ ꯀꯩꯒꯤꯅꯣ ꯅꯍꯟꯅꯤ ꯑꯩꯅ ꯂꯥꯛꯂꯣꯔꯦ ꯅꯨꯡꯁꯤꯀꯣ ꯂꯥꯛꯂꯣꯔꯦ ꯉꯣꯟꯗꯀꯣ ꯋꯥꯈꯜꯁꯦ slowly go